ꯁ꯭ꯔꯤꯅꯤꯕꯥꯁꯇ ꯅꯣꯛꯂꯒ ꯍꯥꯏꯔꯛꯏ, "ꯁꯟꯗꯦ ꯋꯥꯠꯂꯤ ꯚꯥꯏ, ꯀꯔꯤꯅꯣꯅꯦꯍꯦ?" ꯃꯦꯀꯤꯔꯥꯖꯅ, "ꯑꯗꯣ ꯁꯨꯝ ꯈꯜꯍꯧꯒꯦ ꯇꯧꯕꯅꯦꯕ꯫ ꯅꯄꯨꯟꯁꯤꯒꯤ ꯗ꯭ꯔꯦꯁ ꯈꯟꯗ꯭ꯔꯤꯕ ꯅꯪꯅ ꯁꯨꯃꯥꯏꯅ ꯍꯥꯏꯔꯛꯄꯁꯤꯗꯤꯕꯀꯣ, ꯅꯣꯛꯅꯤꯡꯉꯤꯀꯣ꯫ ꯏꯁꯄꯤꯁꯦꯜ ꯗꯦꯅꯦ, ꯑꯗꯨꯅ ꯐꯖꯅ ꯆꯠꯅꯤꯡꯕ꯫" "ꯍꯣꯏꯅꯦ, ꯍꯣꯏꯅꯦ, ꯁꯦꯠꯅꯤꯡꯕ ꯑꯗꯨꯝ ꯁꯦꯠꯂꯣ, ꯅꯪꯗꯤ ꯏꯄꯛꯇ ꯄꯛꯆꯩꯗ꯫" "ꯌꯥꯔꯦ, ꯌꯥꯔꯦ, ꯊꯝꯃꯦ, ꯅꯪ ꯑꯃ ꯀꯥꯟꯅꯗꯕ ꯃꯤꯅꯤ꯫" "ꯁꯤꯌꯥ, ꯙꯞꯇꯤ ꯏꯕꯨꯡꯉꯣ꯫ ꯍꯩ, ꯅꯄꯨꯟꯁꯤꯒꯤ ꯑꯍꯥꯟꯕ ꯅꯨꯄꯤ ꯍꯥꯏꯕ ꯐꯪꯗꯣꯏꯗꯣ ꯅꯕꯨꯡꯉꯣ ꯑꯩꯒꯤ ꯏꯀꯧꯇꯒꯤ ꯅꯠꯇ꯭ꯔꯣ?" "ꯁꯤꯌꯥ, ꯙꯞꯇꯤ ꯏꯕꯨꯡꯉꯣ꯫ ꯍꯩ, ꯅꯄꯨꯟꯁꯤꯒꯤ ꯑꯍꯥꯟꯕ ꯅꯨꯄꯤ ꯍꯥꯏꯕ ꯐꯪꯗꯣꯏꯗꯣ ꯅꯕꯨꯡꯉꯣ ꯑꯩꯒꯤ ꯀꯣꯛꯇꯒꯤ ꯅꯠꯇ꯭ꯔꯣ?" "ꯍꯣꯏ, ꯍꯣꯏ, ꯐꯅꯤ꯫" ꯃꯦꯀꯤꯔꯥꯖ ꯁ꯭ꯔꯤꯅꯤꯕꯥꯁꯅ ꯋꯥ ꯃꯈꯥ ꯁꯝꯊꯔꯛꯀꯅꯤ ꯈꯟꯕꯗꯒꯤ ꯀꯣꯜꯗꯨ ꯇꯨꯕꯠ ꯀꯛꯊꯠꯂꯤ, ꯑꯗꯨꯒ ꯐꯝꯂꯒ ꯂꯩ꯫ ꯃꯆꯤꯟꯗꯁꯨ ꯇꯞꯅ ꯁꯣꯜꯂꯤ꯫ "ꯁꯟꯗꯦꯁꯦ ꯀꯨꯏꯗ꯭ꯔꯦ, ꯅꯨꯃꯤꯠ 2ꯗ ꯉꯥꯏꯔꯕꯅꯤ꯫ ꯑꯗꯨꯒ ꯑꯩꯅ ꯑꯁꯨꯛ ꯌꯥꯝꯅ ꯉꯥꯏꯉꯝꯗ꯭ꯔꯤꯁꯤꯅ ꯀꯩꯒꯤ? ꯄꯨꯡ ꯈꯔ ꯉꯥꯏꯕꯁꯦ ꯆꯍꯤ 10 ꯉꯥꯏꯕꯒ ꯆꯞ ꯃꯥꯟꯅꯈ꯭ꯔꯦ꯫ ꯀꯜꯂꯤꯗꯀꯣ ꯅꯨꯡꯁꯤ ꯅꯪꯒꯤ ꯃꯌꯥꯏꯁꯦ꯫ ꯏꯃꯥꯟꯅꯕꯁꯤꯡꯗꯤ ꯃꯆꯥ ꯌꯥꯎꯅꯈ꯭ꯔꯦꯀꯣ, ꯑꯗꯨꯒ ꯑꯩꯅ ꯅꯨꯄꯤ ꯄ꯭ꯔꯄꯣꯁ ꯇꯧꯗꯣꯏꯅꯦꯕ꯫ ꯅꯣꯛꯇꯣꯏꯔꯥ ꯀꯞꯇꯣꯏꯔꯥ ꯒ꯭ꯌꯥꯟ ꯇꯥꯗꯦꯗ꯫ ꯍꯣꯏꯗ, ꯀꯩꯁꯨ ꯀꯥꯏꯗꯦ꯫ ꯃꯣꯏꯒꯤꯅ ꯂꯣꯏꯔꯛꯄ, ꯑꯩꯒꯤꯅ ꯍꯧꯔꯛꯄ, ꯅꯩꯕꯗ ꯑꯩꯅ ꯍꯦꯟꯗꯣꯏ ꯄꯣꯠꯅꯤ꯫" ꯇꯟꯖꯥꯗꯨꯗ ꯃꯥꯒꯤ ꯐꯣꯟꯗ ꯃꯦꯁꯦꯖ ꯇꯣꯟ ꯑꯃ ꯂꯥꯛꯄꯒꯤ ꯃꯈꯣꯜ ꯑꯗꯨꯗ ꯃꯦꯀꯤꯔꯥꯖ ꯐꯣꯟꯗꯨ ꯊꯥꯡꯒꯠꯇꯨꯅ ꯌꯦꯡꯂꯨꯏ꯫ ꯊꯣꯏꯁꯅꯥꯒꯤ ꯔꯤꯄ꯭ꯂꯥꯏ ꯑꯣꯏꯔꯝꯃꯤ꯫ ꯀꯨꯏꯗꯦ ꯐꯣꯟꯗꯨ ꯁꯠ ꯍꯥꯡꯗꯨꯅ ꯃꯦꯁꯦꯖꯇꯨ ꯄꯥꯏ꯫ ꯊꯣꯏꯁꯅꯥꯅ, "ꯍꯣꯏ, ꯇꯨꯏꯁꯟ ꯆꯠꯂꯨꯕꯅꯤ, ꯍꯜꯂꯛꯑꯦ꯫" ꯃꯦꯁꯦꯖꯇꯨ ꯄꯥꯕ ꯂꯣꯏꯔꯒ ꯑꯃꯨꯛ ꯔꯤꯄ꯭ꯂꯥꯏ ꯁꯠ ꯁꯠ ꯍꯜꯂꯤ ꯃꯦꯀꯤꯔꯥꯖꯅ, "ꯁ꯭ꯀꯨꯜꯗꯅ ꯀꯔꯤ ꯇꯥꯛꯂꯛꯑꯕ? ꯇꯥꯛꯂꯛꯏ ꯃꯌꯥꯝꯗꯣ ꯂꯣꯏ ꯍꯩꯔꯕꯣ? ꯍꯩꯇꯕꯁꯤꯡꯗꯣ ꯅꯪ ꯇꯥꯛꯄꯤꯒꯦ ꯍꯥꯏꯔꯣ? ꯇꯥꯛꯑ ꯂꯣꯏꯔꯦ ꯀꯩꯅꯣ, ꯀꯌꯥꯝ ꯂꯧꯒꯦ? ꯀꯦꯃꯦꯁꯇ꯭ꯔꯤꯁꯤꯃꯗꯤ ꯑꯝꯇ ꯈꯪꯗ꯭ꯔꯦꯗ꯫" "ꯐꯥꯒꯤ ꯅꯠꯇ꯭ꯔꯦ, ꯂꯩꯁꯥꯕꯤ ꯐꯥꯗꯣꯔꯦꯀꯣ꯫" "ꯂꯩꯁꯥꯕꯤꯗꯤ ꯍꯥꯟꯅꯗꯒꯤ ꯑꯗꯨꯝ ꯐꯥꯏ꯫ ꯆꯍꯤꯗꯤ ꯁꯨꯗꯅ꯫" "ꯑꯦꯀꯥꯗꯃꯤ ꯑꯦꯖꯇ ꯁꯨꯗꯕꯒꯤ ꯋꯥꯅꯤ, ꯑꯁꯦꯡꯕꯗꯗꯤ ꯁꯨꯔꯦ꯫" "ꯑꯗꯨꯗꯤ ꯑꯩꯈꯣꯏꯁꯨ ꯑꯦꯀꯥꯗꯃꯤ ꯑꯦꯖꯇꯗꯤ ꯌꯥꯝ ꯑꯉꯥꯡ ꯑꯣꯏꯔꯤ꯫" "ꯅꯠꯇꯦ, ꯅꯪꯗꯤ ꯍꯅꯨꯔꯦ, ꯀꯀꯥ ꯀꯧꯗꯧꯅꯤ꯫" "ꯀꯀꯥꯕ?" "ꯆꯨꯝꯕꯨ ꯆꯨꯝꯗ꯭ꯔꯣ? ꯍꯅꯨꯔꯗꯨꯗꯤ ꯀꯀꯥ ꯀꯧꯗꯧꯅꯤ꯫" "ꯆꯠꯂꯣꯍꯦ, ꯌꯥꯝ ꯅꯍꯥ ꯑꯣꯏꯔꯤꯖꯥꯠꯅꯤꯀꯣ꯫" "ꯌꯥꯔꯦ, ꯌꯥꯔꯦ, ꯄ꯭ꯔꯦꯛꯇꯤꯀꯦꯜ ꯁꯤꯜꯂꯨꯈꯤꯒꯦ꯫" ꯃꯦꯀꯤꯔꯥꯖ ꯃꯆꯤꯟꯗ ꯃꯨꯔꯨꯝ ꯃꯨꯔꯨꯝ ꯁꯣꯜꯂꯤ꯫ ꯇꯧꯔꯗꯧꯅꯦ ꯑꯃꯨꯛ꯫ ꯈꯨꯠꯇꯅ ꯑꯃ ꯅꯝꯂꯤ꯫ "ꯍꯣꯏ꯫" ꯃꯦꯁꯦꯖꯇꯨ ꯔꯤꯄ꯭ꯂꯥꯏ ꯍꯜꯂꯝꯂꯒ ꯐꯣꯟꯗꯨ ꯂꯣꯛ ꯇꯧꯁꯤꯜꯂꯒ ꯊꯝꯈ꯭ꯔꯦ꯫ ꯍꯥꯏꯐꯦꯠ ꯍꯥꯏꯐꯦꯠ ꯄꯥꯎ ꯐꯥꯎꯅꯩ, ꯌꯥꯝ ꯀꯥ ꯍꯦꯟꯅ ꯐꯥꯎꯅꯕꯗꯤ ꯑꯣꯏꯗꯦ꯫ ꯃꯦꯀꯤꯔꯥꯁꯅ ꯑꯉꯥꯡꯅꯤ, ꯑꯗꯨꯅ ꯗꯤꯁꯇꯔꯕ ꯇꯧꯒꯅꯤ ꯈꯟꯖꯩ꯫ ꯂꯥꯏꯔꯤꯛ ꯇꯧꯕꯗ ꯈꯟꯕꯒꯤꯁꯨ ꯑꯅꯝꯕ ꯊꯣꯏꯁꯅꯥꯗ ꯀꯥ ꯍꯦꯟꯅ ꯃꯦꯁꯦꯖ ꯊꯥꯗꯦ꯫ ꯅꯣꯡꯃꯒꯤꯗꯤ ꯈꯔ ꯈꯔ ꯑꯗꯨꯃꯛ ꯊꯥꯕꯅꯤ꯫ ꯊꯣꯏꯁꯅꯥꯁꯨ ꯑꯗꯨ ꯃꯉꯥꯏ, ꯅꯣꯡꯃꯒꯤ ꯃꯦꯀꯤꯔꯥꯁꯀ ꯑꯁꯨꯝꯅ ꯊꯥꯅꯕꯁꯤ ꯃꯥ ꯅꯨꯡꯉꯥꯏꯖꯩ꯫ ꯑꯗꯨꯅ ꯃꯥꯁꯨ ꯑꯗꯨꯃꯛ ꯆꯝꯅ ꯋꯥꯔꯤ ꯁꯥꯟꯅꯩ꯫ ꯃꯊꯪꯒꯤ ꯅꯨꯃꯤꯠꯇꯨꯅꯤ꯫ ꯊꯣꯏꯁꯅꯥꯁꯨ ꯁ꯭ꯀꯨꯜꯗꯒꯤ ꯍꯜꯂꯛꯑꯒ ꯇ꯭ꯌꯨꯁꯟ ꯁꯨꯇꯤ ꯊꯥꯏ ꯍꯥꯏꯗꯨꯅ ꯇ꯭ꯌꯨꯁꯟ ꯆꯠꯈ꯭ꯔꯦ꯫ ꯃꯆꯦꯒꯤ ꯃꯅꯥꯛꯇ ꯆꯠꯂꯤ꯫ ꯊꯣꯏꯁꯅꯥꯅ, "ꯆꯦꯅꯥꯎꯕꯤ, ꯍꯌꯦꯡꯁꯦ ꯀꯩ ꯗ꯭ꯔꯦꯁ ꯁꯦꯠꯅꯤ? ꯈꯣꯡꯒ꯭ꯔꯥꯎ ꯁꯦꯠꯄꯅ ꯐꯕ꯭ꯔꯥ, ꯅꯠꯇ꯭ꯔꯒ ꯀꯩ ꯁꯦꯠꯇꯣꯏꯅꯣꯕ?" ꯄ꯭ꯔꯤꯇꯤꯗ ꯍꯥꯏꯐꯦꯠ ꯋꯥꯈꯜꯗ ꯈꯜꯂꯤ꯫ "ꯃꯦꯀꯤꯔꯥꯁꯅ ꯍꯥꯏꯅꯤ ꯍꯥꯏꯕꯅꯤꯅ ꯈꯣꯡꯒ꯭ꯔꯥꯎꯗꯤ ꯐꯖꯗ꯭ꯔꯦ꯫ ꯗ꯭ꯔꯦꯁꯁꯤꯅ ꯐꯖꯅꯤꯗ, ꯁꯤ ꯑꯣꯏ ꯍꯥꯏꯔꯒꯦ꯫ ꯍꯌꯦꯡꯁꯤ ꯃꯦꯀꯤꯔꯥꯁꯅ ꯍꯥꯏꯅꯤ ꯍꯥꯏꯕꯅꯤꯅ ꯈꯣꯡꯒ꯭ꯔꯥꯎꯗꯤ ꯐꯖꯗ꯭ꯔꯦ꯫ ꯐ꯭ꯔꯣꯛ ꯑꯣꯏꯅ ꯍꯦꯛꯇ ꯁꯦꯠꯍꯜꯂꯒꯦꯗ꯫ ꯊꯣꯏꯕꯤ, ꯐ꯭ꯔꯣꯛ ꯑꯣꯏꯅ ꯁꯦꯠꯂꯣ꯫ ꯅꯪꯒꯤ ꯂꯩꯕ꯭ꯔꯣ? ꯂꯩꯇ꯭ꯔꯁꯨ ꯑꯩꯒꯤ ꯌꯥꯝ ꯂꯩꯌꯦ, ꯌꯦꯡꯉꯨ ꯂꯥꯛꯑꯣ꯫" "ꯂꯩꯗ, ꯁꯦꯠꯅꯤꯡꯗꯦꯅ ꯁꯦꯠꯇꯝꯅꯤ꯫ ꯀꯩ ꯃꯆꯨ ꯂꯩꯒꯦ?" "ꯁ꯭ꯀꯥꯏ ꯕ꯭ꯂꯨ ꯃꯆꯨ꯫" "ꯋꯥꯏꯠ ꯑꯣꯏꯅ ꯁꯦꯠꯀꯦꯔꯣ?" "ꯄꯥꯝꯗꯦ ꯋꯥꯏꯠꯇꯤ ꯑꯩ ꯆꯦ꯫" "ꯑꯗꯨꯗꯤ ꯕ꯭ꯂꯨꯗꯣ ꯁꯦꯠꯂꯣꯀꯣ ꯍꯌꯦꯡꯗꯣ꯫ ꯄꯨꯡ 7ꯇꯅꯤꯀꯣ, ꯑꯩ ꯀꯦꯕꯤꯒꯦ ꯂꯥꯛꯑꯣ, ꯁꯤꯗ ꯄꯨꯂꯞ ꯂꯣꯏꯁꯤꯜꯂꯁꯤ꯫" "ꯍꯣꯏ, ꯑꯗꯣ ꯕꯕꯥꯒ ꯏꯃꯥꯒꯅ ꯌꯥꯝ ꯊꯦꯡꯉꯛꯀꯅꯨ ꯍꯥꯏꯌꯦ ꯆꯦ꯫" "ꯍꯣꯏꯅꯦ, ꯊꯦꯡꯉꯣꯏꯕ꯫" "ꯍꯣꯏ, ꯑꯗꯨꯗꯤ ꯆꯦ, ꯑꯩ ꯆꯠꯂꯒꯦꯀꯣ, ꯊꯦꯡꯉꯦꯕ꯫" "ꯍꯣꯏ, ꯍꯣꯏ, ꯆꯠꯂꯣ꯫" ꯊꯣꯏꯁꯅꯥꯁꯨ ꯃꯌꯨꯝꯗ ꯍꯟꯈ꯭ꯔꯦ꯫ ꯄ꯭ꯔꯤꯇꯤꯗꯨ ꯁ꯭ꯔꯤꯅꯤꯕꯥꯁꯇ ꯀꯣꯜ ꯇꯧꯏ꯫ ꯐꯣꯟꯗꯣ ꯍꯦꯛ ꯄꯥꯏꯈꯠꯂꯛꯄꯒ ꯍꯜꯂꯣ ꯐꯥꯎꯕ ꯍꯥꯏꯗꯅ, "ꯇꯝꯆꯥ, ꯃꯦꯀꯤꯔꯥꯁꯇꯣ ꯁ꯭ꯀꯥꯏ ꯕ꯭ꯂꯨ ꯃꯆꯨꯒꯤ ꯐꯨꯔꯤꯠ ꯂꯤꯠꯂꯛꯑꯣꯅ ꯑꯝꯇ ꯍꯥꯏꯕꯤꯌꯨꯕ꯫" "ꯀꯩꯒꯤꯅꯣ ꯍꯥꯏꯁꯦ?" "ꯑꯩꯈꯣꯏ ꯊꯣꯏꯁꯅꯥꯗꯣ ꯁ꯭ꯀꯥꯏ ꯕ꯭ꯂꯨ ꯃꯆꯨꯒꯤ ꯗ꯭ꯔꯦꯁ ꯁꯦꯠꯂꯛꯀꯅꯤ ꯍꯥꯏꯌꯦ, ꯑꯗꯨꯒꯤꯅꯦꯕ꯫" "ꯍꯣꯏ, ꯍꯣꯏ, ꯑꯩ ꯑꯝꯇ ꯍꯥꯏꯔꯨꯈꯤꯒꯦ꯫" ꯑꯆꯥꯟꯕ ꯃꯔꯨꯞꯅ ꯍꯥꯏꯗꯣꯛꯇꯅ ꯍꯥꯏꯔꯛꯄ ꯋꯥꯐꯝꯅꯤ꯫ ꯁ꯭ꯔꯤꯅꯤꯕꯥꯁ ꯀꯥ ꯍꯦꯟꯅ ꯃꯁꯥꯗꯣ ꯑꯦꯛꯁꯥꯏꯇꯦꯗ ꯑꯣꯏꯕꯅꯤ꯫ ꯁ꯭ꯔꯤꯅꯤꯕꯥꯁ ꯀꯣꯜꯗꯨ ꯊꯝꯂꯒ ꯑꯃꯨꯛ ꯃꯦꯀꯤꯔꯥꯁꯇ ꯇꯧꯏ꯫ ꯃꯦꯀꯤꯔꯥꯁ ꯑꯍꯥꯟꯕ ꯇꯧꯕꯗ ꯄꯥꯏꯔꯛꯇꯦ, ꯑꯅꯤꯔꯛ ꯇꯧꯕꯗ ꯄꯥꯏꯔꯛꯏ꯫ ꯐꯣꯟꯗꯣ ꯍꯦꯛ ꯄꯥꯏꯔꯛꯄꯒ ꯁ꯭ꯔꯤꯅꯤꯕꯥꯁꯅ ꯍꯦꯛꯇ ꯂꯥꯛꯊꯔꯛꯏ꯫ "ꯐꯣꯟꯗꯣ ꯀꯔꯤꯅꯣ? ꯌꯥꯝ ꯀꯟꯅ ꯁꯣꯝꯗ ꯑꯩꯅ ꯑꯔꯨꯕ ꯋꯥ ꯑꯃ ꯂꯩꯔꯀꯥꯟꯁꯤꯗꯕ꯫" "ꯑꯦ, ꯀꯩ ꯋꯥꯅꯣ ꯍꯥꯏꯁꯦ?" "ꯑꯣ, ꯄ꯭ꯔꯤꯇꯤꯅ ꯅꯪꯗꯣ ꯐꯨꯔꯤꯠꯇꯣ ꯁ꯭ꯀꯥꯏ ꯕ꯭ꯂꯨ ꯃꯆꯨꯒꯤ ꯑꯃ ꯂꯤꯠꯂꯛꯑꯣꯌꯦ꯫ ꯁ꯭ꯀꯥꯏ ꯕ꯭ꯂꯨ, ꯌꯥꯔꯕ?" "ꯀꯩꯒꯤ?" "ꯑꯣ, ꯅꯣꯏ ꯅꯇꯨꯗꯣ ꯁ꯭ꯀꯥꯏ ꯕ꯭ꯂꯨ ꯃꯆꯨꯒꯤ ꯗ꯭ꯔꯦꯁ ꯁꯦꯠꯅꯤꯌꯦ꯫" ꯃꯦꯀꯤꯔꯥꯁ ꯋꯥꯗꯨ ꯇꯥꯕꯗ ꯅꯣꯛꯃꯤ ꯅꯣꯛꯃꯤ ꯇꯧꯔꯒ ꯋꯥ ꯂꯥ ꯉꯥꯡꯉꯝꯗ ꯐꯣꯟ ꯊꯝꯈ꯭ꯔꯦ꯫ ꯑꯗꯨꯒ ꯃꯥꯒꯤ ꯋꯥꯔꯗ꯭ꯔꯣꯕꯇꯨꯒꯤ ꯃꯅꯥꯛꯇ ꯆꯪꯂꯛꯏ꯫ ꯑꯗꯨ ꯍꯥꯡꯗꯣꯛꯂꯒ ꯌꯦꯡꯉꯤ, ꯋꯥꯈꯜꯗ ꯈꯜꯂꯤ, "ꯑꯩꯁꯦ ꯁ꯭ꯀꯥꯏ ꯕ꯭ꯂꯨ ꯀꯥꯁꯦ ꯁꯨꯛꯂꯤꯠ ꯂꯤꯠꯇꯕꯅꯦ꯫ ꯂꯤꯠ ꯇꯥꯔꯕ ꯍꯌꯦꯡꯗꯤ? ꯍꯣꯏꯗ, ꯃꯁꯨꯡꯂꯥꯡꯒꯤꯗꯃꯛꯇ ꯂꯤꯠꯊꯣꯛꯀꯦꯍꯦ꯫" ꯑꯁꯨꯝꯅ ꯅꯨꯃꯤꯠꯇꯨꯃ ꯍꯧꯈ꯭ꯔꯦ꯫ ꯃꯦꯀꯤꯔꯥꯁꯅ ꯋꯥꯅ ꯉꯥꯏꯖꯕ ꯅꯨꯃꯤꯠꯇꯨ ꯌꯧꯔꯦ꯫ ꯇꯨꯝꯕ ꯌꯥꯗꯕ ꯃꯥꯜꯂꯤ ꯅꯨꯄꯥꯗꯨ꯫ ꯉꯟꯇꯥ ꯍꯧꯒꯠꯂꯒ ꯃꯥꯒꯤ ꯋꯥꯔꯛ ꯑꯥꯎꯠ ꯇꯧꯔꯒ ꯏꯔꯨꯖꯊꯣꯛꯏ꯫ ꯏꯔꯨꯖꯕ ꯍꯜꯂꯛꯂꯕꯗ ꯗ꯭ꯔꯦꯁ ꯁꯦꯠꯆꯤꯜꯂꯤ꯫ ꯁ꯭ꯀꯥꯏ ꯕ꯭ꯂꯨ ꯃꯆꯨꯒꯤ ꯇꯤ ꯁꯔꯠꯇꯨꯃ ꯂꯤꯠꯂꯤ, ꯑꯗꯨꯒ ꯃꯊꯛꯇꯅ ꯄꯥꯔꯞ ꯇꯧꯕ ꯖꯦꯀꯦꯠ ꯑꯃ ꯂꯤꯠꯂꯤ꯫ ꯈꯣꯡꯒ꯭ꯔꯥꯎꯅ ꯕ꯭ꯂꯦꯛ ꯃꯆꯨꯒꯤ ꯖꯤꯟꯁ ꯑꯃ ꯁꯦꯠꯂꯤ꯫ ꯁꯨꯁꯅ ꯋꯥꯏꯠ ꯃꯆꯨꯒꯤ, ꯎꯐꯨꯜ ꯃꯔꯤꯛ ꯑꯃ ꯐꯥꯎꯕ ꯄꯛꯇꯕ, ꯃꯁꯥ ꯌꯥꯝꯅ ꯅꯥꯟꯅ ꯇꯣꯡꯉꯤ꯫ ꯈꯨꯗꯥꯡꯗꯅ ꯁꯤꯜꯚꯔ ꯃꯆꯨꯒꯤ ꯃꯁꯥ ꯌꯥꯝ ꯅꯥꯟꯕ ꯔꯤꯁ ꯋꯥꯆ ꯑꯃ ꯁꯤ꯫ ꯗ꯭ꯔꯦꯁꯇꯨ ꯁꯦꯠꯄ ꯂꯣꯏꯔꯒ ꯀꯨꯝꯊꯔꯛꯏ ꯃꯈꯥꯗ, ꯑꯗꯨꯒ ꯕ꯭ꯔꯦꯛꯐꯥꯁꯇꯨ ꯈꯔ ꯆꯥꯔꯒ ꯃꯄꯥꯗ ꯆꯠꯂꯒꯦ ꯍꯥꯏꯔꯝꯂꯒ ꯆꯠꯈ꯭ꯔꯦ꯫ ꯁ꯭ꯔꯤꯅꯤꯕꯥꯁ ꯍꯣꯏꯒꯤ ꯌꯨꯝꯗ ꯌꯧꯔꯒ ꯄꯨꯒꯗꯕ ꯄꯣꯠꯆꯩꯁꯤꯡ ꯒꯥꯔꯤꯗ ꯍꯥꯞꯆꯤꯜꯂꯤ꯫ ꯁ꯭ꯔꯤꯅꯤꯕꯥꯁꯅ ꯄ꯭ꯔꯤꯇꯤꯗ ꯃꯈꯣꯏ ꯂꯥꯛꯀꯗꯧꯔꯦ, ꯊꯣꯛꯂꯛꯑꯣ ꯍꯥꯏꯗꯅ ꯍꯥꯏꯈ꯭ꯔꯦ꯫ ꯁꯣꯝꯗ ꯄ꯭ꯔꯤꯇꯤꯅ ꯊꯣꯏꯁꯅꯥꯕꯨ ꯀꯟꯅ ꯀꯦꯕꯤꯔꯤ ꯆꯝꯂꯞꯅ꯫ ꯊꯣꯏꯁꯅꯥꯗꯨ ꯊꯣꯏꯗꯣꯛ ꯍꯦꯟꯗꯣꯛꯅ ꯀꯦꯕꯗꯤ ꯅꯠꯇꯦ, ꯑꯗꯨꯕꯨ ꯀꯦꯔꯤꯕꯗꯨ ꯃꯉꯣꯟꯗ ꯌꯥꯝ ꯆꯥꯟꯅꯈ꯭ꯔꯦ, ꯌꯥꯝꯅ ꯐꯖꯔꯦ꯫ ꯁ꯭ꯀꯥꯏ ꯕ꯭ꯂꯨ ꯃꯆꯨꯒꯤ ꯐ꯭ꯔꯣꯛ ꯇꯨꯃꯒ ꯋꯥꯏꯠ ꯃꯆꯨꯒꯤ ꯀꯟꯚꯔꯁ ꯈꯣꯡꯎꯞ ꯇꯨꯃꯒ ꯐꯖꯔꯦ꯫ ꯄ꯭ꯔꯤꯇꯤꯁꯨ ꯇꯣꯞ ꯑꯃꯒ ꯁ꯭ꯀꯔꯠ ꯑꯃꯒ ꯕꯨꯠ ꯑꯃꯒ ꯇꯣꯡꯉꯤ, ꯆꯝꯅ ꯐꯖꯩ ꯃꯥꯁꯨ꯫ ꯃꯕꯥꯅꯤꯗꯨ ꯃꯌꯨꯝ ꯃꯌꯨꯝꯗ ꯆꯠꯂꯒꯦ ꯍꯥꯏꯔꯝꯂꯒ ꯊꯣꯛꯏ ꯒꯦꯠꯇ꯫ ꯊꯣꯏꯁꯅꯥꯗꯤ ꯃꯦꯀꯤꯔꯥꯁ ꯎꯗꯦ꯫ ꯃꯦꯀꯤꯔꯥꯁꯇꯤ ꯒꯥꯔꯤ ꯃꯅꯨꯡꯗ ꯐꯝꯂꯒ ꯂꯩꯍꯧꯏ꯫ ꯃꯕꯥꯅꯤ ꯂꯥꯛꯄꯗꯨ ꯎꯕꯗ ꯁ꯭ꯔꯤꯅꯤꯕꯥꯁꯅ ꯒꯥꯔꯤꯒꯤ ꯊꯣꯡ ꯍꯥꯡꯗꯣꯛꯄꯤꯔꯛꯏ꯫ ꯃꯕꯥꯅꯤꯁꯨ ꯒꯥꯔꯤꯗ ꯀꯥꯔꯒ ꯒꯥꯔꯤꯗꯨ ꯊꯧꯕ ꯍꯧꯔꯛꯄꯗ ꯊꯣꯏꯁꯅꯥꯁꯨ ꯌꯦꯡꯈꯠꯂꯨꯕꯗ ꯃꯦꯀꯤꯔꯥꯁꯅ ꯒꯥꯔꯤ ꯊꯧꯕ ꯎꯕꯗ ꯉꯛꯅ, "ꯑꯦ, ꯀꯀꯥ, ꯅꯪꯗꯤ ꯀꯩꯗꯧꯔꯤꯕ?" "ꯀꯣꯏꯕ ꯂꯥꯛꯏꯅꯦ꯫" ꯁ꯭ꯔꯤꯅꯤꯕꯥꯁꯇꯤ ꯊꯣꯏꯁꯅꯥꯅ ꯀꯀꯥ ꯀꯧꯔꯛꯄꯗꯨꯗ ꯅꯣꯛꯄ ꯈꯥꯡꯕꯗ ꯋꯥꯔꯦ꯫ ꯅꯣꯛꯄ ꯈꯥꯡꯖꯤꯜꯂꯒ, "ꯀꯩꯅꯣ ꯀꯀꯥꯒ ꯀꯧꯔꯛꯏꯁꯤꯕꯣ? ꯏꯇꯥꯎ, ꯅꯪꯕꯨ ꯀꯌꯥꯝ ꯑꯍꯟ ꯑꯣꯏꯔꯒꯦ?" "ꯈꯪꯗꯦ, ꯄꯥꯈꯪ ꯐꯥꯕ ꯀꯨꯏꯗ꯭ꯔꯤꯕ ꯑꯩꯁꯦ ꯀꯀꯥꯒ ꯀꯧꯁꯤꯜꯂꯛꯏ꯫" ꯊꯣꯏꯁꯅꯥꯅ, "ꯑꯦ, ꯅꯣꯏ ꯅꯃꯥꯟꯅꯕꯗꯤ ꯃꯆꯥ ꯄꯣꯛ ꯑꯗꯨꯗꯤ ꯅꯪꯅ ꯑꯉꯥꯡ ꯁꯥꯅꯤꯡꯕꯒꯤꯅꯦ꯫" ꯃꯦꯀꯤꯔꯥꯁꯅ, "ꯃꯥꯅ ꯃꯥ, ꯑꯩꯅ ꯑꯩ꯫" ꯑꯁꯨꯝꯅ ꯃꯈꯣꯏ ꯃꯔꯤꯗꯨ ꯋꯥꯔꯤ ꯁꯥꯟꯅ ꯁꯥꯟꯅ ꯂꯥꯛꯄꯗ ꯁꯤꯡꯗꯥ ꯗꯥꯝ ꯌꯧꯔꯦ꯫ ꯃꯐꯝꯗꯨ ꯌꯧꯕꯗ ꯄꯨꯡ 9 ꯈꯤꯇꯪ ꯍꯦꯜꯂꯦ꯫ ꯃꯈꯣꯏꯗꯨ ꯄꯨꯡ 9 ꯇꯥꯗ꯭ꯔꯤꯉꯩꯗꯒꯤ ꯊꯣꯛꯂꯛꯄꯅꯤ꯫ ꯂꯝꯕꯤꯗ ꯇ꯭ꯔꯥꯐꯤꯛ ꯖꯥꯝ ꯀꯔꯤ ꯀꯔꯤ ꯂꯩꯕꯗꯨꯗ ꯈꯤꯇꯪ ꯊꯦꯡꯈ꯭ꯔꯦ꯫ ꯒꯥꯔꯤꯗꯒꯤ ꯄꯣꯠꯁꯤꯡ ꯂꯧꯊꯣꯛꯇꯨꯅ ꯁꯦꯝ ꯁꯥꯕ ꯍꯧꯏ ꯅꯨꯄꯥ ꯑꯅꯤꯗꯨꯅ꯫ ꯅꯨꯄꯤ ꯑꯅꯤꯗꯨꯁꯨ ꯀꯣꯜꯂꯤꯛ ꯊꯥꯡꯗꯕ ꯌꯥꯎꯏ꯫ ꯄꯨꯡꯗꯨ ꯉꯜꯂꯤ ꯍꯥꯏꯗꯨꯅ ꯃꯈꯣꯏ ꯃꯔꯤꯗꯨ ꯑꯆꯥꯄꯣꯠ ꯑꯣꯏꯅ ꯆꯥꯏ꯫ ꯊꯣꯏꯁꯅꯥꯅ ꯍꯟꯕ ꯊꯦꯡꯉꯤ ꯍꯥꯏꯗꯨꯅ ꯁꯠ ꯁꯠ ꯊꯣꯡꯉꯨ, ꯂꯣꯏꯁꯤꯜꯂꯨ ꯍꯥꯏꯗꯅ ꯉꯪꯕꯗꯨꯗ ꯃꯈꯣꯏꯗꯨ ꯁꯦꯝꯒꯠꯄ ꯍꯧꯏ꯫ ꯅꯨꯄꯥ ꯑꯅꯤꯗꯨꯅ ꯒ꯭ꯌꯥꯁ ꯄꯥꯟꯈꯠꯂꯤ꯫ ꯅꯨꯄꯤ ꯑꯅꯤꯗꯨꯅ ꯋꯥꯔꯤ ꯁꯥꯟꯅ ꯁꯥꯟꯅꯗꯨꯅ ꯍꯤꯟꯖꯥꯡ ꯁꯦꯝꯂꯛꯏ꯫ ꯆꯥꯛꯁꯨ ꯃꯦꯀꯤꯔꯥꯁꯅ ꯆꯥꯡ ꯌꯦꯡꯉꯒ ꯀꯨꯀꯔꯗ ꯀꯥꯝꯈ꯭ꯔꯦ꯫ ꯍꯤꯟꯖꯥꯡ ꯁꯦꯝꯕꯗꯣ ꯑꯃꯨꯛ ꯌꯥꯎꯁꯤꯜꯂꯛꯏ꯫ ꯊꯣꯏꯁꯅꯥꯅ, "ꯀꯩꯅꯣ ꯑꯗꯨ ꯌꯥꯝꯅ ꯍꯣꯕꯦ ꯍꯣꯕꯦ ꯑꯃꯨꯛ ꯇꯧꯔꯛꯏꯗꯨꯅ?" "ꯍꯟꯕ ꯊꯦꯡꯅꯤꯗꯥꯏ, ꯑꯗꯨꯏ ꯊꯨꯅ ꯇꯧꯔꯤꯅꯤ꯫" "ꯁꯛꯁꯤꯒ ꯐꯖꯕꯅꯤ꯫" ꯊꯣꯏꯁꯅꯥ ꯃꯇꯣꯝꯇ ꯅꯣꯛꯏ, ꯑꯗꯨꯒ ꯈꯜꯂꯤ, "ꯍꯣꯏ, ꯉꯁꯤꯕꯨꯗꯤ ꯄꯣꯁ ꯇꯥꯏ꯫" ꯑꯁꯨꯝꯅ ꯍꯤꯟꯖꯥꯡꯁꯨ ꯊꯣꯡꯕ ꯍꯧꯈ꯭ꯔꯦ꯫ ꯃꯦꯀꯤꯔꯥꯁꯀ ꯁ꯭ꯔꯤꯅꯤꯕꯥꯁꯀꯅ ꯅꯨꯄꯤ ꯑꯅꯤꯗꯨꯗꯤ ꯍꯤꯟꯖꯥꯡ ꯁꯦꯝꯕ ꯂꯣꯏꯔꯝꯂꯒ ꯐꯣꯇꯣ ꯅꯝꯅꯤ ꯍꯥꯏꯗꯨꯅ ꯆꯠꯈ꯭ꯔꯦ꯫ ꯅꯨꯄꯤꯒꯤ ꯍꯥꯏꯔꯦꯗꯅ, ꯐꯣꯇꯣꯗꯨ ꯅꯝꯃꯤꯈꯩ ꯄꯦꯟꯅꯥꯏꯗꯦ ꯍꯥꯏꯕꯗꯨꯅꯤ꯫ ꯑꯗꯨꯝ ꯅꯝꯂꯒ ꯂꯩ ꯃꯕꯥꯅꯤꯗꯨ꯫ ꯊꯣꯏꯁꯅꯥꯅ ꯐꯣꯇꯣꯒꯤ ꯄꯣꯁ ꯇꯧꯕꯗꯨꯗ ꯃꯦꯀꯤꯔꯥꯁ ꯌꯦꯡꯂꯒ ꯇꯞꯅ, "ꯚꯥꯏ, ꯑꯩ ꯑꯁꯤ ꯍꯣꯔꯦꯟ ꯀꯃꯥꯏ ꯍꯥꯏꯗꯣꯏꯅꯣꯕ?" "ꯑꯩ ꯅꯪ ꯅꯨꯡꯁꯤ ꯍꯥꯏꯔ ꯂꯣꯏꯔꯦ, ꯀꯩꯗꯧꯔꯒꯦ?" "ꯑꯗꯨ ꯌꯥꯔꯛꯇ꯭ꯔꯗꯤ?" "ꯄ꯭ꯔꯦꯡꯛ ꯇꯧꯕꯅꯤ ꯍꯦꯛ ꯍꯥꯏꯔꯣ ꯌꯥꯔꯦ꯫" "ꯑꯁ, ꯖꯨꯠ ꯆꯥꯕ ꯋꯥ ꯉꯥꯡꯗꯦ ꯅꯪ ꯑꯃ꯫" ꯑꯁꯨꯝꯅ ꯍꯤꯟꯖꯥꯡꯁꯨ ꯊꯣꯡꯕ ꯂꯣꯏꯁꯤꯜꯂꯛꯏ꯫ ꯄꯨꯡꯁꯨ 11:30 ꯍꯦꯜꯂꯦ꯫ ꯆꯥꯛ ꯆꯥꯅꯕ ꯍꯥꯏꯗꯅ ꯃꯈꯣꯏ ꯃꯔꯤꯗꯨ ꯁꯦꯝ ꯁꯥꯔꯦ꯫ ꯆꯥꯛ ꯊꯤꯕ ꯈꯣꯠꯄ ꯇꯧꯗꯨꯅ ꯆꯥꯛꯁꯨ ꯆꯥꯕ ꯂꯣꯏꯁꯤꯜꯂꯒ ꯃꯈꯣꯏ ꯀꯣꯜ ꯂꯤꯛ ꯐꯦꯡꯕ ꯆꯥꯝꯕꯁꯨ ꯂꯣꯏꯔꯦ꯫ ꯁ꯭ꯔꯤꯅꯤꯕꯥꯁꯅ ꯃꯐꯝꯁꯦ ꯀꯌꯥ ꯐꯖꯕ ꯑꯣꯏꯗꯦ, ꯃꯐꯝ ꯈꯔ ꯐꯖꯕꯗ ꯆꯠꯂꯨꯁꯤ ꯍꯥꯏꯗꯅ ꯍꯥꯏꯔꯛꯏ꯫ ꯃꯦꯀꯤꯔꯥꯁꯁꯨ, "ꯍꯣꯏ, ꯄꯨꯡ 1 ꯇꯥꯗ꯭ꯔꯤ, ꯌꯥꯝꯅ ꯉꯜꯂꯤ, ꯁꯤꯛꯇꯨꯏꯗ ꯆꯠꯂꯨꯁꯤ" ꯍꯥꯏꯗꯅ ꯃꯈꯣꯏ ꯃꯔꯤꯗꯣ ꯑꯃꯨꯛ ꯁꯤꯛꯇꯨꯏꯗ ꯂꯥꯛꯏ꯫ ꯂꯝꯕꯤꯒ ꯐꯠꯇꯕꯒ ꯍꯥꯏꯐꯦꯠ ꯄꯨꯡ 1ꯃꯨꯛꯀꯤ ꯆꯥꯡ ꯆꯪꯈ꯭ꯔꯦ꯫ 1ꯗꯤ ꯌꯧꯐꯥꯠꯇꯅ ꯒꯥꯔꯤꯗꯒꯤ ꯊꯣꯏꯁꯅꯥꯗꯨ ꯃꯐꯝꯗꯨ ꯎꯕꯗ ꯉꯥꯎꯔꯦ꯫ ꯌꯥꯝ ꯐꯖꯩ, ꯏꯪ ꯏꯪ ꯂꯥꯎꯏ꯫ ꯐꯣꯇꯣ ꯅꯝꯕ ꯑꯃꯨꯛ ꯍꯧꯈ꯭ꯔꯦ ꯑꯅꯤꯗꯨ꯫ ꯃꯦꯀꯤꯔꯥꯁꯀ ꯁ꯭ꯔꯤꯅꯤꯕꯥꯁꯀꯗꯤ ꯌꯦꯡꯉꯒ ꯂꯩ꯫ ꯁ꯭ꯔꯤꯅꯤꯕꯥꯁꯀ ꯄ꯭ꯔꯤꯇꯤꯒ ꯑꯃꯨꯛ ꯅꯝꯃꯤꯟꯅꯩ꯫ ꯃꯦꯀꯤꯔꯥꯁꯀ ꯁ꯭ꯔꯤꯅꯤꯕꯥꯁꯀ ꯑꯃꯨꯛ ꯅꯝꯃꯤ꯫ ꯊꯣꯏꯁꯅꯥꯒ ꯄ꯭ꯔꯤꯇꯤꯒ ꯑꯃꯨꯛ ꯅꯝꯃꯤ꯫ ꯃꯦꯀꯤꯔꯥꯁꯀ ꯊꯣꯏꯁꯅꯥꯒ ꯑꯃꯨꯛ ꯅꯝꯃꯤ꯫ ꯃꯦꯀꯤꯔꯥꯁꯅ ꯊꯣꯏꯁꯅꯥꯗ, "ꯃꯤꯁꯨ ꯃꯇꯝ ꯈꯔ ꯈꯥꯏꯗꯣꯛꯑꯣ ꯂꯥꯛꯑꯣ, ꯅꯪ ꯁꯣꯝꯗ ꯆꯠꯂꯨꯁꯤ ꯏꯕꯥꯅꯤ꯫" ꯊꯣꯏꯁꯅꯥꯁꯨ ꯏꯪꯒꯤꯠꯇꯤ ꯈꯪꯕꯅ ꯍꯣꯏ ꯍꯥꯏꯗꯨꯅ ꯂꯥꯛꯏ꯫ ꯁ꯭ꯔꯤꯅꯤꯕꯥꯁꯀ ꯄ꯭ꯔꯤꯇꯤꯒꯁꯨ ꯂꯩꯍꯧꯏ꯫ ꯁꯨꯝ ꯂꯥꯛꯄꯗ ꯄꯥꯠꯀꯤ ꯃꯄꯥꯟꯗ ꯑꯅꯤꯗꯨ ꯂꯦꯞꯇꯨꯅ ꯂꯩ꯫ ꯋꯥ ꯀꯩꯝꯇ ꯍꯥꯏꯅꯗꯦ꯫ ꯊꯣꯏꯁꯅꯥꯗꯤ ꯅꯣꯛꯃꯤ ꯅꯣꯛꯃꯤ ꯇꯧꯔꯒ ꯌꯦꯡꯗꯨꯅ ꯂꯩꯔꯤ꯫ ꯃꯦꯀꯤꯔꯥꯁꯇꯨ ꯊꯣꯏꯁꯅꯥꯗ ꯌꯦꯡꯉꯒ ꯍꯥꯏꯒꯦ ꯇꯧꯕꯅꯤ, ꯑꯗꯨꯕꯨ ꯉꯝꯗ꯭ꯔꯦ꯫ ꯊꯃꯣꯏꯒꯤ ꯈꯣꯡꯖꯦꯜꯗꯨ ꯊꯨꯒꯠꯄꯒꯨꯝ ꯇꯧꯏ꯫ ꯃꯈꯨꯠ ꯌꯦꯠꯅ ꯑꯣꯏꯒꯤ ꯊꯕꯥꯛꯇ ꯍꯥꯏꯐꯦꯠ ꯅꯥꯜꯂꯒ ꯇꯞꯊꯧ, ꯄꯥꯈꯠꯈꯤꯅꯨ ꯍꯥꯏꯕꯒꯤ ꯃꯑꯣꯡꯅꯤ꯫ ꯑꯗꯨꯕꯨ ꯃꯥ ꯉꯁꯤꯒꯤ ꯆꯥꯟꯁꯁꯤꯗꯤ ꯃꯥꯡꯍꯜꯂꯔꯣꯏ ꯍꯥꯏꯗꯅ ꯈꯜꯂꯤ꯫ ꯑꯗꯨꯅ ꯇꯞꯅ ꯋꯥꯔꯤ ꯁꯥꯕ ꯍꯧꯔꯛꯏ꯫ ꯊꯣꯏꯁꯅꯥ, ꯀꯩꯅꯣꯝ ꯍꯥꯏꯒꯦ꯫ ꯍꯥꯏꯌꯣ꯫ ꯑꯩ ꯅꯪ ꯅꯨꯡꯁꯤ꯫ ꯑꯩ ꯅꯪ ꯅꯨꯡꯁꯤꯌꯦ꯫ ꯏꯕꯥꯅꯤ ꯄꯨꯟꯁꯤꯒꯤ ꯈꯣꯡꯆꯠ ꯄꯨꯟꯅ ꯆꯠꯃꯤꯟꯅꯔꯁꯦ꯫ ꯃꯗꯨ ꯇꯥꯕꯗ ꯊꯣꯏꯁꯅꯥ ꯁꯥꯎꯗꯨꯅ ꯃꯦꯀꯤꯔꯥꯖꯇ ꯈꯨꯄꯥꯛꯅ ꯊꯥꯔꯛꯏ꯫ ꯃꯦꯀꯤꯔꯥꯖꯇꯣ ꯈꯖꯥꯏꯗ ꯃꯈꯨꯠꯅ ꯅꯥꯜꯂꯒ ꯂꯩ꯫ ꯃꯗꯨ ꯎꯕꯗ ꯊꯣꯏꯁꯅꯥꯅ, "ꯀꯩꯅꯣ, ꯀꯥꯡ ꯆꯤꯛꯈ꯭ꯔꯕꯣ ꯅꯇꯣꯟꯗ ꯈꯨꯄꯥꯛꯅ ꯊꯥꯖꯩꯗꯣ?" ꯊꯣꯏꯁꯅꯥꯅ ꯋꯥ ꯍꯥꯏꯔꯛꯄꯗꯨꯗ ꯃꯦꯀꯤꯔꯥꯖ ꯒ꯭ꯌꯥꯟ ꯈꯪꯇꯥ ꯇꯥꯏ꯫ ꯑꯗꯨꯒ ꯂꯂꯠ ꯇꯧꯗꯨꯅ, "ꯀꯥꯡ ꯅꯠꯇꯦ, ꯈꯨꯄꯥꯛ, ꯑꯁ, ꯅꯠꯇꯦ, ꯋꯥꯈꯜ꯫ ꯀꯔꯤꯅꯣ ꯑꯃꯨꯔꯦꯡ? ꯅꯪ ꯑꯗꯨꯏ ꯋꯥꯍꯩꯗꯣ ꯍꯥꯏꯔꯛꯀꯅꯣꯕ꯫ ꯆꯠꯂꯁꯤꯔ, ꯊꯦꯡꯉꯦ, ꯃꯣꯏꯁꯦ ꯀꯧꯔꯛꯑꯣ꯫" "ꯍꯣꯏ, ꯆꯠꯂꯁꯤ꯫ ꯑꯗꯣ ꯀꯩꯅꯣꯝ ꯍꯥꯏꯒꯦ꯫" "ꯍꯥꯏꯌꯣ ꯀꯩꯅꯣ?" ꯃꯦꯀꯤꯔꯥꯖ ꯊꯣꯏꯁꯅꯥꯗ ꯑꯣꯟꯁꯤꯜꯂꯛꯏ꯫ ꯃꯥꯡꯗ ꯂꯦꯞꯂꯤꯕ ꯊꯣꯏꯁꯅꯥꯗ ꯃꯤꯠꯀꯨꯞꯇ ꯌꯦꯡꯂꯒ ꯂꯩ꯫ ꯑꯗꯨꯒ ꯇꯞꯅ ꯆꯤꯝꯕꯥꯜꯗꯨ ꯀꯥꯡꯂꯛꯏ꯫ "ꯑꯩꯒꯤ ꯑꯣꯏꯖꯕ ꯊꯤꯕꯅꯦ ꯍꯥꯏꯅꯁꯨ ꯈꯟꯒꯅꯨ꯫ ꯀꯨꯏꯔꯦ ꯈꯜꯂꯛꯏꯕ ꯐꯥꯎꯔꯛꯏꯕ ꯏꯍꯨꯜꯁꯦ꯫ ꯆꯍꯤ 1 ꯐꯥꯔꯦ ꯈꯜꯂꯛꯏꯁꯦ꯫ ꯑꯗꯨꯕꯨ ꯃꯇꯥꯡ ꯑꯃ ꯁꯨꯝ ꯉꯥꯏꯕꯅꯤ꯫ ꯄꯥꯎ ꯐꯥꯎꯅꯩ ꯅꯨꯡꯇꯤꯒꯤ꯫ ꯃꯗꯨꯗ ꯍꯥꯏꯕꯁꯨ ꯄꯥꯝꯗꯦ꯫ ꯑꯗꯨꯒꯤꯅꯤ ꯑꯩꯅ ꯍꯥꯏꯒꯗꯧꯔꯤꯕ ꯋꯥꯁꯦ꯫ ꯅꯪ ꯂꯥꯟꯅꯗꯤ ꯈꯟꯒꯅꯨꯀꯣ꯫ ꯅꯪꯅ ꯋꯥꯁꯤ ꯌꯥꯔꯛꯇꯦ ꯍꯥꯏꯅꯁꯨ ꯁꯥꯎꯔꯣꯏ꯫ ꯅꯪꯒꯤ ꯑꯄꯥꯝꯕꯅꯤ꯫ ꯀꯨꯏꯅ ꯊꯝꯖꯤꯜꯂꯛꯄꯁꯦ ꯋꯥꯔꯦ꯫ ꯃꯤꯅ ꯍꯥꯟꯈꯤꯗ꯭ꯔꯥ ꯍꯥꯏꯅ ꯃꯤꯄꯥꯏꯕꯁꯨ ꯄꯣꯛꯂꯦ꯫ ꯑꯗꯨꯒꯤ ꯉꯁꯤ ꯅꯐꯝꯗ ꯋꯥꯐꯝꯁꯦ ꯍꯥꯏꯔꯒꯦ꯫" ꯊꯣꯏꯁꯅꯥ ꯇꯤꯉꯛ ꯇꯤꯉꯛ ꯌꯦꯡꯗꯨꯅ ꯂꯩ ꯃꯦꯀꯤꯔꯥꯖꯇ꯫ ꯃꯦꯀꯤꯔꯥꯖ ꯑꯗꯨꯃꯛ ꯋꯥꯗꯨ ꯃꯈꯥ ꯇꯥꯏ꯫ "ꯁꯅꯥ, ꯑꯩ ꯅꯪꯕꯨ ꯊꯃꯣꯏ ꯁꯦꯡꯅ ꯅꯨꯡꯁꯤ꯫ ꯅꯪꯅ ꯅꯨꯡꯁꯤꯕꯁꯦ ꯑꯦꯛꯁꯦꯞ ꯇꯧꯗꯕꯒꯤꯗꯤ ꯑꯩ ꯁꯥꯎꯔꯣꯏ꯫ ꯑꯩꯒꯤ ꯊꯃꯣꯏꯗ ꯂꯩꯕ ꯐꯤꯂꯤꯡꯁꯦ ꯅꯐꯝꯗ ꯍꯥꯏꯕꯅꯤ꯫ ꯑꯩꯅ ꯅꯐꯝꯗ ꯀꯔꯤ ꯐꯥꯎꯏ ꯍꯥꯏꯕꯗꯨꯅꯤ꯫ ꯁꯦꯝꯖꯤꯟ ꯁꯥꯖꯤꯜꯂꯒ ꯍꯥꯏꯕ ꯋꯥꯍꯩꯁꯨ ꯅꯠꯇꯦ꯫ ꯑꯁꯦꯡꯕ ꯊꯃꯣꯏꯒꯤ ꯄꯥꯎꯗꯝꯅꯤ ꯅꯐꯝꯗ ꯇꯝꯂꯤꯕꯁꯦ꯫" ꯊꯣꯏꯁꯅꯥ ꯋꯥ ꯀꯔꯤꯃꯠꯇ ꯍꯥꯏꯗꯦ꯫ ꯇꯤꯉꯛ ꯇꯤꯉꯛ ꯃꯦꯀꯤꯔꯥꯖꯇ ꯍꯧꯖꯤꯛꯁꯨ ꯊꯥꯖꯗꯕꯒꯤ ꯃꯤꯠ ꯌꯦꯡꯗꯨꯅ ꯂꯩ꯫ ꯃꯥ ꯑꯁꯨꯝꯅ ꯍꯥꯏꯔꯛꯀꯅꯤ ꯍꯥꯏꯕ ꯊꯥꯖꯔꯨꯗꯦ꯫ ꯀꯔꯝꯅꯁꯨ ꯊꯥꯖꯒꯅꯤ? ꯎꯅꯔꯤ ꯈꯨꯗꯤꯡ ꯈꯠꯅꯗꯨꯅꯇ ꯂꯩꯕꯅꯤ꯫ ꯑꯗꯨꯒ ꯑꯁꯨꯝꯅ ꯅꯨꯡꯁꯤ ꯍꯥꯏꯅ ꯍꯥꯏꯔꯛꯀꯅꯤ ꯍꯥꯏꯕꯁꯤꯗꯤ ꯃꯥ ꯃꯪꯗ ꯐꯥꯎꯕ ꯃꯪꯂꯨꯗꯦ꯫ ꯃꯦꯀꯤꯔꯥꯖꯇꯣ ꯊꯣꯏꯁꯅꯥꯗ ꯌꯦꯡꯗꯨꯅ ꯂꯩ꯫ ꯊꯣꯏꯁꯅꯥ ꯃꯦꯀꯤꯔꯥꯁꯇ ꯀꯔꯤꯝꯇ ꯍꯥꯏꯔꯝꯗꯕꯤ ꯆꯠꯀꯦ ꯍꯥꯏꯗꯨꯅ ꯑꯣꯟꯊꯣꯔꯛꯏ꯫ ꯃꯈꯣꯡꯁꯨ ꯊꯥꯡꯕ ꯍꯧꯔꯕꯅꯤ꯫ ꯃꯦꯀꯤꯔꯥꯁ ꯆꯠꯈ꯭ꯔꯤꯕ ꯊꯣꯏꯁꯅꯥꯗꯨ ꯌꯦꯡꯂꯒ ꯇꯞꯅ, "ꯄꯥꯎꯈꯨꯝ ꯑꯃꯇꯪꯗꯤ ꯄꯤꯕꯤꯔꯝꯃꯨ꯫" ꯊꯣꯏꯁꯅꯥ ꯆꯠꯂꯝꯕꯗꯨ ꯂꯦꯞꯂꯒ ꯃꯃꯥꯏꯗꯣ ꯃꯦꯀꯤꯔꯥꯁꯇ ꯑꯣꯟꯁꯤꯜꯂꯒ ꯍꯥꯏꯔꯛꯏ, "ꯑꯩ ꯅꯪꯒꯤ ꯄ꯭ꯔꯣꯄꯣꯁꯇꯣ ꯑꯦꯛꯁꯦꯞ ꯇꯧꯕ ꯉꯝꯃꯣꯏ꯫ ꯑꯩ ꯍꯧꯖꯤꯛ ꯑꯗꯨꯒꯤ ꯃꯇꯝ ꯅꯠꯇ꯭ꯔꯤ꯫ ꯑꯩ ꯑꯉꯥꯡ ꯌꯥꯝ ꯑꯣꯏꯔꯤꯌꯦ꯫" "ꯍꯣꯏ, ꯃꯇꯝ ꯅꯠꯇꯦ ꯈꯪꯉꯦ꯫ ꯅꯪꯅ ꯉꯥꯏꯌꯨ ꯍꯥꯏꯕ ꯃꯇꯝꯗꯨ ꯐꯥꯎꯕ ꯑꯩ ꯉꯥꯏꯒꯦ꯫ ꯊꯦꯡꯉꯦ, ꯆꯠꯂꯁꯦ꯫" ꯑꯁꯤ ꯍꯥꯏꯔꯝꯂꯒ ꯊꯣꯏꯁꯅꯥ ꯈꯣꯡꯊꯥꯡ ꯀꯟꯅ ꯆꯠꯈ꯭ꯔꯦ꯫ ꯃꯦꯀꯤꯔꯥꯁꯇꯤ ꯑꯗꯨꯃꯛ ꯃꯆꯤ ꯂꯦꯡꯗ ꯂꯩꯍꯧꯏ꯫ ꯃꯕꯥꯅꯤꯒꯤ ꯃꯇꯧꯗꯨ ꯑꯁꯣꯝꯗ ꯄ꯭ꯔꯤꯇꯤꯒ ꯁ꯭ꯔꯤꯅꯤꯕꯥꯁꯀ ꯃꯔꯨꯝ ꯑꯃꯗꯒꯤ ꯌꯦꯡꯂꯒ ꯂꯩ꯫ ꯄ꯭ꯔꯤꯇꯤꯅ, "ꯇꯝꯆꯥ, ꯌꯥꯝ ꯇꯜꯂꯤꯀꯣ ꯑꯩ꯫ ꯑꯩꯈꯣꯏ ꯊꯣꯏꯕꯤꯁꯦ ꯃꯤꯍꯨꯜ ꯑꯃ ꯇꯧꯕꯅꯦꯕ꯫ ꯑꯁ, ꯑꯩꯈꯣꯏ ꯅꯨꯄꯥꯁꯦ ꯃꯄꯨꯟꯁꯤꯒꯤ ꯅꯨꯄꯤꯗ ꯁꯨꯃꯥꯏꯅ ꯍꯥꯏꯖꯗ꯭ꯔꯤꯕꯅꯤ꯫ ꯃꯃꯥꯗꯒ ꯍꯣꯔꯦꯟ ꯍꯥꯏꯔꯕ꯫ ꯑꯁ, ꯂꯥꯛꯑꯣ, ꯏꯕꯥꯅꯤꯁꯨ ꯊꯣꯛꯑꯁꯤꯕ꯫ ꯍꯨꯔꯥꯟꯕ ꯐꯥꯔꯅꯤ ꯁꯣꯏꯗꯅ꯫ ꯅꯪ ꯍꯥꯟꯅ ꯆꯠꯂꯣ, ꯑꯩ ꯃꯦꯀꯤꯔꯥꯁꯀꯤ ꯃꯅꯥꯛ ꯆꯠꯂꯨꯒꯦ꯫" ꯑꯁꯨꯝꯅ ꯍꯥꯏꯅꯗꯨꯅ ꯄ꯭ꯔꯤꯇꯤꯁꯨ ꯊꯣꯏꯁꯅꯥꯒꯤ ꯃꯅꯥꯛꯇ ꯂꯥꯛꯏ꯫ ꯑꯗꯨꯒ ꯁ꯭ꯔꯤꯅꯤꯕꯥꯁꯁꯨ ꯃꯦꯀꯤꯔꯥꯁꯀꯤ ꯃꯅꯥꯛꯇ ꯂꯥꯛꯏ, ꯇꯞꯂꯞꯅ ꯍꯥꯏꯔꯛꯏ, "ꯍꯥꯏꯈ꯭ꯔꯕꯣ? ꯀꯩ ꯍꯥꯏꯔꯛꯀꯦ?" "ꯀꯩꯝ ꯍꯥꯏꯔꯝꯗꯦ, ꯆꯠꯈ꯭ꯔꯦ ꯑꯗꯨꯝ꯫" "ꯌꯥꯔꯦꯁꯦ, ꯀꯩꯁꯨ ꯈꯟꯖꯤꯜꯂꯨꯅꯨ, ꯃꯥꯁꯨ ꯈꯟꯖꯈꯤꯁꯅꯨ, ꯂꯥꯛꯑꯣ ꯆꯠꯂꯁꯤ꯫" ꯁꯣꯝꯗꯅ ꯊꯣꯏꯁꯅꯥꯅ ꯄ꯭ꯔꯤꯇꯤꯗ ꯆꯠꯂꯁꯤꯗꯃꯛ ꯍꯥꯏ꯫ ꯄ꯭ꯔꯤꯇꯤꯅ ꯀꯔꯤ ꯇꯧꯔꯦ ꯍꯥꯏꯅ ꯍꯪꯕꯗ ꯃꯥ ꯈꯨꯝꯗꯦ꯫ ꯀꯩꯁꯨ ꯇꯧꯗꯦ, ꯁꯤ ꯈꯛꯇꯃꯛꯅꯤ ꯃꯥꯅ ꯍꯥꯏꯔꯤꯕ꯫ ꯃꯈꯣꯏ ꯃꯔꯤꯗꯨ ꯒꯥꯔꯤ ꯇꯣꯡꯈꯠꯅꯈ꯭ꯔꯦ, ꯆꯠꯅꯕ ꯁꯦꯝ ꯁꯥꯈ꯭ꯔꯦ꯫ ꯍꯜꯂꯛꯄꯗ ꯒꯥꯔꯤꯗꯨ ꯁ꯭ꯔꯤꯅꯤꯕꯥꯁꯅ ꯑꯣꯏꯅ ꯊꯧꯔꯛꯏ꯫ ꯒꯥꯔꯤꯗ ꯇꯣꯡꯂꯤꯕ ꯃꯈꯣꯏ ꯃꯔꯤꯗꯨ ꯋꯥ ꯃꯆꯦꯠ ꯑꯃ ꯐꯥꯎꯕ ꯉꯥꯡꯅꯗꯦ꯫ ꯇꯨꯃꯤꯟ ꯇꯨꯃꯤꯟ ꯑꯗꯨꯃꯛ ꯇꯣꯡꯅꯩ꯫ ꯃꯈꯣꯏꯅ ꯊꯣꯛꯂꯛꯂꯤꯕꯗꯨ ꯄꯨꯡ 3 ꯈꯔ ꯍꯦꯟꯈ꯭ꯔꯦ꯫ ꯃꯌꯨꯝ ꯌꯧꯕꯗ ꯇ꯭ꯔꯥꯐꯤꯛ ꯖꯥꯝꯒ ꯀꯔꯤꯒ ꯄꯨꯡ 4:30ꯃꯨꯛ ꯇꯥꯔꯦ꯫ ꯅꯨꯄꯥ ꯑꯅꯤꯗꯨꯅ ꯅꯨꯄꯤ ꯑꯅꯤꯗꯨ ꯊꯅꯝꯂꯒ ꯆꯠꯈ꯭ꯔꯦ꯫ ꯊꯣꯏꯁꯅꯥꯁꯨ ꯃꯌꯨꯝꯗ ꯆꯪꯍꯧꯔꯦ, ꯄ꯭ꯔꯤꯇꯤꯁꯨ ꯃꯌꯨꯝꯗ ꯍꯟꯈ꯭ꯔꯦ꯫ ꯃꯦꯀꯤꯔꯥꯁꯁꯨ ꯁ꯭ꯔꯤꯅꯤꯕꯥꯁ ꯊꯝꯂꯝꯃꯒ ꯃꯌꯨꯝꯗ ꯍꯜꯂꯛꯏ꯫ ꯒꯥꯔꯤꯗꯨ ꯒꯦꯔꯦꯖꯇ ꯊꯅꯝꯂꯒ ꯊꯣꯛꯂꯛꯏ꯫ ꯁꯛꯐꯝꯗꯨ ꯇꯟꯗꯦ ꯃꯥꯟꯗꯦ, ꯃꯨꯗ ꯑꯣꯐ ꯑꯣꯏꯕꯒꯤ ꯁꯛꯐꯝꯅꯤ꯫ ꯁꯨꯔꯖꯁꯨ ꯃꯦꯀꯤꯔꯥꯁꯀꯤ ꯃꯅꯥꯛꯇ ꯆꯪꯉꯛꯑꯒ, "ꯌꯥꯝꯕꯨꯡꯆꯥ, ꯏꯁꯥ ꯅꯨꯡꯉꯥꯏꯇꯕ꯭ꯔꯣ? ꯀꯩꯅꯣ, ꯃꯨꯗ ꯑꯣꯐ ꯌꯥꯝ ꯑꯣꯏꯕ ꯃꯥꯜꯂꯦ꯫" "ꯁꯨꯔꯖ, ꯑꯩ ꯆꯥꯛ ꯆꯥꯔꯔꯣꯏ, ꯆꯥꯛ ꯍꯥꯞꯂꯅꯨꯀꯣ꯫ ꯑꯩꯒꯤ ꯀꯥꯗꯁꯨ ꯉꯁꯤꯒꯤꯗꯤ ꯂꯥꯛꯀꯅꯨ ꯅꯣꯏ꯫" ꯋꯥꯍꯩꯁꯤ ꯈꯛꯇꯅꯤ ꯍꯥꯏꯔꯝꯕ, ꯑꯗꯨꯒ ꯃꯥꯒꯤ ꯀꯥ ꯇꯝꯅ ꯀꯥꯈꯠꯈ꯭ꯔꯦ꯫ ꯗ꯭ꯔꯦꯁꯀ ꯍꯣꯡꯗꯦ꯫ ꯃꯦꯀꯤꯔꯥꯁ ꯐꯃꯨꯡꯗꯨꯗ ꯆꯪꯁꯤꯜꯂꯛꯇꯨꯅ ꯂꯣꯡꯅ ꯍꯤꯞꯊꯩ꯫ ꯑꯗꯨꯒ ꯃꯆꯤꯟꯗ ꯇꯞꯅ ꯁꯣꯜꯂꯤ꯫ ꯑꯩꯅ ꯍꯥꯏꯔꯤꯗꯨꯕꯨ ꯃꯇꯥꯡ ꯌꯥꯝꯅ ꯆꯥꯗ꯭ꯔꯕꯅꯦ꯫ ꯉꯁꯤꯒꯤ ꯅꯨꯃꯤꯠꯁꯤ ꯉꯥꯏꯔꯛꯏꯁꯦ ꯐꯅ ꯌꯥꯝ ꯀꯨꯏꯔꯕꯅꯤ꯫ ꯑꯗꯨꯕꯨ ꯃꯥ ꯌꯥꯝꯅ ꯋꯥꯔꯧꯔꯝꯃꯗ꯭ꯔꯥ? ꯋꯥꯔꯧꯐꯝ ꯊꯣꯛꯇꯦꯗ꯫ ꯅꯨꯡꯁꯤ ꯐꯣꯡꯗꯣꯛꯄꯁꯤꯕꯨ ꯀꯩꯗ ꯋꯥꯔꯧꯐꯝ ꯊꯣꯛꯀꯦ? ꯊꯣꯛꯇꯦꯗ꯫ ꯑꯁ, ꯑꯩꯁꯨ ꯒ꯭ꯌꯥꯟ ꯇꯥꯗ꯭ꯔꯦ ꯇꯧꯔꯤꯁꯦ꯫ ꯁꯣꯝꯗ ꯊꯣꯏꯁꯅꯥꯁꯨ ꯃꯇꯣꯝꯇ ꯋꯥꯈꯜ ꯈꯜꯂꯤ꯫ ꯀꯔꯤꯗꯕꯨ ꯅꯨꯡꯁꯤ ꯍꯥꯏꯔꯛꯏꯅꯣ? ꯑꯩꯕꯨ ꯌꯥꯝ ꯐ꯭ꯔꯦꯟꯂꯤ ꯑꯣꯏꯅ ꯂꯣꯏꯅꯈ꯭ꯔꯕꯅꯦ꯫ ꯑꯩꯕꯨ ꯀꯩ ꯄꯥꯎꯈꯨꯝ ꯄꯤꯗꯣꯏꯅꯣ ꯃꯉꯣꯟꯗ? ꯃꯦꯀꯤꯔꯥꯁꯨ ꯋꯥꯈꯜ ꯈꯟꯅ ꯈꯟꯅ ꯐꯣꯟꯗꯨ ꯂꯧꯊꯣꯛꯑꯒ ꯊꯣꯏꯁꯅꯥꯗ ꯃꯦꯁꯦꯖ ꯊꯥꯒꯦ ꯇꯧꯏ꯫ ꯑꯗꯨꯕꯨ ꯊꯥꯕ ꯉꯝꯗꯦ꯫ ꯆꯥꯠꯇꯨꯗ ꯆꯪꯂꯒ ꯑꯗꯨꯃꯛ ꯌꯦꯡꯗꯨꯅ ꯂꯩ꯫ ꯑꯣꯟꯂꯥꯏꯟꯁꯨ ꯂꯩꯇꯦ꯫ ꯊꯥꯁꯤꯔ ꯊꯥꯒꯨꯝꯁꯤꯔ ꯁꯨꯝ ꯈꯟꯖꯥꯟꯅꯗꯨꯅ ꯂꯩ꯫ ꯁ꯭ꯔꯤꯅꯤꯕꯥꯁꯇ ꯀꯣꯜ ꯑꯃꯨꯛ ꯇꯧꯔꯒ ꯍꯪꯉꯤ, "ꯚꯥꯏ, ꯑꯩ ꯃꯉꯣꯟꯗ ꯃꯦꯁꯦꯖ ꯊꯥꯁꯤꯔꯥ? ꯏꯀꯥꯏꯔꯦ ꯑꯃꯨꯛ ꯇꯧꯔꯤꯁꯦ꯫" "ꯇꯛꯄꯗ ꯀꯜꯂꯨ ꯚꯥꯏ, ꯕꯁ ꯐꯪꯅꯤꯌꯦ꯫ ꯅꯨꯄꯥꯅꯤ ꯀꯩꯅꯣ, ꯇꯛꯎ꯫" "ꯉꯁꯥꯏꯁꯨ ꯋꯥ ꯑꯝꯇ ꯍꯥꯏꯔꯝꯗꯦ, ꯑꯗꯨꯒꯤꯅꯤ ꯁꯨꯝ꯫" ꯁ꯭ꯔꯤꯅꯤꯕꯥꯁ ꯃꯃꯥꯟꯅꯕꯅ ꯅꯨꯡꯉꯥꯏꯇꯅ ꯍꯥꯏꯔꯛꯄꯗꯨꯗ ꯊꯦꯝꯖꯤꯟ ꯋꯥꯍꯩ ꯍꯥꯏꯔꯛꯏ꯫ "ꯀꯩꯁꯨ ꯈꯜꯂꯨꯅꯨꯁꯦ, ꯌꯥꯝꯅ ꯈꯜꯂꯨꯅꯨ꯫ ꯑꯗꯣ ꯑꯉꯥꯡꯗꯣ ꯏꯀꯥꯏꯈꯤꯅꯤ꯫ ꯁꯨꯝ ꯃꯦꯁꯦꯖ ꯑꯗꯨꯝ ꯊꯥꯎ, ꯅꯣꯔꯃꯦꯜ ꯃꯇꯧ ꯎꯠꯂꯣ꯫ ꯅꯪꯅ ꯊꯥꯏꯅ ꯇꯧꯕꯗꯣ ꯑꯗꯨꯃꯥꯏꯅ ꯑꯗꯨꯝ ꯇꯧ꯫" ꯃꯦꯀꯤꯔꯥꯁꯨ ꯍꯥꯏꯕ ꯏꯟꯕꯒꯤ ꯃꯇꯧꯅꯤ ꯃꯥꯒꯤꯗꯨ꯫ ꯍꯣꯏ ꯍꯥꯏꯗꯅ ꯀꯣꯜ ꯊꯝꯈ꯭ꯔꯦ꯫ ꯑꯗꯨꯒ ꯊꯣꯏꯁꯅꯥꯗ ꯃꯦꯁꯦꯖ ꯊꯥꯏ꯫ "ꯁꯅꯥ, ꯃꯤꯅ ꯊꯣꯏꯕꯤ ꯊꯣꯏꯕꯤ ꯀꯧꯏ ꯅꯪꯁꯦ꯫ ꯑꯩꯗꯤ ꯃꯤꯅ ꯀꯧꯕ ꯃꯤꯡꯗꯣ ꯀꯧꯅꯤꯡꯗꯦꯕ꯫ ꯁꯅꯥꯅ ꯀꯧꯒꯦꯀꯣ꯫ ꯁꯥꯎꯒꯅꯨ꯫ ꯑꯗꯣ ꯉꯁꯥꯏ ꯑꯩꯅ ꯍꯥꯏꯕꯗꯣ ꯁꯥꯎꯒꯅꯨꯀꯣ꯫ ꯅꯨꯡꯁꯤꯃꯟꯕꯩꯅꯤ꯫ ꯑꯩ ꯉꯥꯏꯒꯦ ꯑꯗꯨꯝ ꯅꯪꯒꯤ ꯄꯥꯎꯈꯨꯝꯗꯣ꯫ ꯑꯩ ꯅꯪꯉꯣꯟꯗ ꯑꯩꯕꯨ ꯅꯨꯡꯁꯤꯕꯤꯌꯨ ꯍꯥꯏꯅ ꯐꯣꯔꯁꯁꯨ ꯇꯧꯔꯣꯏ꯫ ꯅꯪꯅ ꯅꯨꯡꯁꯤꯕꯤꯔꯛꯄꯗꯣ ꯉꯥꯏꯒꯦ ꯑꯗꯨꯝ꯫" ꯃꯦꯁꯦꯖꯇꯨ ꯊꯥꯔꯒ ꯃꯦꯀꯤꯔꯥꯁ ꯇꯨꯃꯤꯟꯅ ꯑꯃꯨꯛ ꯆꯥꯠꯇꯨꯗ ꯌꯦꯡꯗꯨꯅ ꯂꯩꯈ꯭ꯔꯦ꯫ ꯊꯣꯏꯁꯅꯥꯁꯨ ꯃꯦꯁꯦꯖ ꯂꯥꯛꯏꯕꯗꯨ ꯃꯥ ꯈꯪꯉꯤ꯫ ꯃꯦꯁꯦꯖꯇꯨ ꯅꯣꯇꯤꯐꯤꯀꯦꯁꯟꯗꯒꯤ ꯄꯥꯏ꯫ ꯔꯤꯄ꯭ꯂꯥꯏꯗꯤ ꯍꯟꯈꯤꯗꯦ, ꯐꯣꯟꯗꯨ ꯂꯣꯛ ꯇꯧꯁꯤꯜꯂꯒ ꯅꯥꯀꯟꯗ ꯊꯝꯈ꯭ꯔꯦ꯫ ꯉꯥꯏꯍꯥꯛ ꯑꯁꯨꯝꯅ ꯃꯤꯅꯠ 15ꯃꯨꯛ ꯂꯩꯔꯕꯗ ꯊꯣꯏꯁꯅꯥ ꯃꯥꯒꯤ ꯐꯣꯟꯗꯣ ꯑꯃꯨꯛ ꯂꯣꯛ ꯍꯥꯡꯂꯒ ꯕꯤꯗ꯭ꯌꯥꯗ ꯗꯥꯏꯔꯦꯛ ꯃꯦꯁꯦꯖ ꯑꯣꯏꯅ ꯊꯥꯏ꯫ "ꯚꯥꯏ, ꯀꯩꯗꯧꯔꯤꯒꯦ? ꯊꯕꯛ ꯌꯥꯝ ꯆꯤꯜꯂꯤꯕ꯭ꯔꯣ? ꯅꯠꯇ꯭ꯔꯒ ꯂꯥꯏꯔꯤꯛ ꯄꯥꯔꯤꯕꯣ?" ꯃꯦꯁꯦꯖ ꯊꯥꯕꯒ ꯃꯤꯅꯠ 5ꯃꯨꯛ ꯂꯩꯔꯒ ꯕꯤꯗ꯭ꯌꯥꯒꯤ ꯔꯤꯄ꯭ꯂꯥꯏ ꯍꯜꯂꯛꯏ꯫ "ꯋꯥꯔꯤ ꯇꯥꯔꯝꯕꯅꯦ, ꯀꯩ ꯂꯩꯔꯒꯦ? ꯌꯥꯝꯕꯨꯡ ꯄꯨꯔꯅꯁꯤ ꯉꯥꯎꯔꯦ ꯍꯥꯏꯕ ꯑꯩ꯫ ꯀꯩꯅꯣꯝꯃ ꯁꯨꯝ ꯋꯥꯔꯤ ꯑꯃ ꯁꯥꯟꯅꯅꯤꯡꯕ ꯀꯣꯜꯗ, ꯌꯥꯒꯗ꯭ꯔꯣ?" "ꯌꯥꯏꯌꯦ, ꯑꯩ ꯇꯧꯔꯛꯀꯦꯁꯦ꯫" ꯕꯤꯗ꯭ꯌꯥꯁꯨ ꯍꯦꯛ ꯍꯥꯏꯕꯒ ꯀꯣꯜ ꯇꯧꯔꯛꯏ, ꯑꯗꯨꯒ, "ꯀꯩꯗꯧꯔꯒꯦ?" "ꯕꯤꯗ꯭ꯌꯥ, ꯑꯩ ꯀꯩꯅꯣꯝ ꯇꯧꯔꯦꯗ꯫ ꯄꯨꯟꯁꯤꯒꯤ ꯊꯥꯖꯗꯕꯅꯤ ꯁꯨꯃꯥꯏꯅ ꯇꯧꯔꯛꯂꯤꯁꯦ꯫ ꯊꯥꯖꯗꯦ ꯑꯩ ꯍꯧꯖꯤꯛ ꯐꯥꯎꯕ꯫" "ꯀꯩꯗꯧꯔꯒꯦ? ꯀꯅꯥꯅ ꯀꯩ ꯍꯥꯏꯔꯛꯏꯅꯣ ꯑꯗꯨꯛ ꯌꯥꯝ ꯈꯟꯖꯤꯜꯂꯤꯗꯨꯕꯣ? ꯅꯪꯒꯤ ꯈꯟꯖꯟꯕꯤꯗꯣ ꯑꯃꯨꯛ ꯍꯧꯔꯕ ꯏꯕꯦꯝꯃ?" "ꯅꯪ ꯅꯠꯇꯅ ꯑꯩꯗꯤ ꯋꯥꯔꯤ ꯁꯤꯌꯔ ꯇꯧꯐꯝꯁꯨ ꯂꯩꯇꯦ꯫ ꯔꯣꯅꯤꯀꯥ ꯍꯣꯏꯗ ꯍꯥꯏꯕꯗꯨꯁꯨ ꯏꯀꯥꯏꯖꯩꯌꯦꯕ꯫" "ꯀꯣꯏꯊꯣꯛꯂꯒ ꯁꯨꯝ ꯂꯩꯌꯦ, ꯍꯥꯏꯔꯛꯑꯣꯀꯣ, ꯀꯩꯗꯧꯔꯒꯦ?" "ꯕꯤꯗ꯭ꯌꯥ, ꯃꯤ ꯑꯃꯅ ꯄ꯭ꯔꯄꯣꯁ ꯇꯧꯔꯛꯑꯦ꯫ ꯄꯨꯟꯁꯤꯒꯤ ꯊꯥꯖꯗꯕ ꯃꯤ ꯑꯃꯅ, ꯑꯁꯨꯝꯅ ꯍꯥꯏꯔꯛꯀꯅꯤꯁꯨ ꯈꯜꯂꯨꯗꯕ ꯃꯤ ꯑꯃꯅ꯫" "ꯑꯦ, ꯀꯅꯥꯅꯣ ꯍꯥꯏꯁꯦ?" "ꯅꯍꯥꯟꯃꯨꯛ ꯑꯩꯈꯣꯏ ꯄꯨꯂꯞ ꯀꯣꯏꯕ ꯆꯠꯄꯗꯣ ꯈꯪꯕ꯭ꯔꯥ? ꯑꯗꯨꯗ ꯌꯥꯎꯕ ꯑꯩꯈꯣꯏ ꯇꯥꯃꯣꯆꯧꯒꯤ ꯃꯃꯥꯟꯅꯕ ꯑꯃ ꯌꯥꯎꯕꯗꯣ꯫ ꯑꯩꯗꯤ ꯃꯥꯒꯤ ꯃꯃꯤꯡ ꯀꯩ ꯀꯧꯏ ꯐꯥꯎꯕ ꯈꯪꯗꯦ꯫ ꯑꯩꯈꯣꯏ ꯇꯥꯃꯣꯆꯧꯅꯗꯤ RKꯅ ꯀꯧꯏ꯫" ꯕꯤꯗ꯭ꯌꯥ ꯋꯥꯈꯜ ꯍꯥꯏꯐꯦꯠ ꯈꯜꯂꯒ, "ꯑꯃ ꯃꯤ ꯋꯥꯡꯕ ꯄꯣꯁ ꯌꯥꯝ ꯇꯥꯕꯗꯣ, ꯑꯩꯅ ꯅꯍꯥꯟꯃꯨꯛ ꯌꯥꯝ ꯐꯖꯩ ꯍꯥꯏꯕꯗꯨꯔꯣ?" "ꯍꯣꯏ, ꯑꯗꯨꯗꯣ꯫" "ꯃꯁꯛ ꯌꯥꯝ ꯐꯖꯩ ꯀꯩꯅꯣ, ꯌꯥꯁꯤꯜꯂꯣ꯫" "ꯅꯪꯒ ꯋꯥꯔꯤ ꯁꯥꯟꯅꯔꯒ ꯐꯒꯗ꯭ꯔꯥ ꯈꯜꯂꯒ ꯅꯪꯅ ꯑꯃꯨꯛ ꯀꯥꯔꯟ ꯐꯨꯔꯛꯏ꯫" "ꯍꯣꯏꯁꯦ, ꯍꯣꯏꯁꯦ, ꯑꯗꯣ ꯅꯪ ꯀꯩ ꯍꯥꯏꯅꯤꯡꯉꯤꯅꯣꯕ? ꯃꯥꯏꯗꯣ ꯑꯦꯛꯁꯦꯞ ꯇꯧꯅꯤꯡꯉꯤꯔꯥ ꯇꯧꯅꯤꯡꯗ꯭ꯔꯤꯔꯥꯕ?" ꯊꯣꯏꯁꯅꯥ ꯇꯨꯃꯤꯟꯅ ꯉꯥꯏꯍꯥꯛ ꯂꯩꯔꯒ, "ꯑꯩ 12 ꯑꯦꯛꯖꯥꯝ ꯂꯣꯏꯗ꯭ꯔꯤ ꯐꯥꯎꯕ ꯀꯣꯏꯅꯤꯡꯗꯦ꯫ ꯋꯥꯈꯜꯁꯦ ꯗꯤꯁꯇꯔꯕ ꯇꯧꯔꯛꯀꯗ꯭ꯔꯥꯅ ꯄꯥꯈꯠꯂꯦ꯫" "ꯑꯗꯨꯗꯤ ꯐꯖꯅ ꯍꯥꯏꯔꯣꯗꯅ, ꯑꯦꯛꯖꯥꯝ ꯂꯣꯏꯗ꯭ꯔꯤ ꯐꯥꯎꯕ ꯉꯥꯏꯌꯣꯅ꯫ ꯀꯨꯏꯗ꯭ꯔꯦ ꯀꯩꯅꯣ ꯑꯦꯛꯖꯥꯝꯁꯨ, ꯊꯥ 4 ꯐꯥꯗ꯭ꯔꯦ꯫" "ꯃꯥꯒꯤ ꯃꯇꯝ ꯑꯃꯨꯛ ꯃꯥꯡꯒꯗ꯭ꯔꯥ ꯈꯟꯕ꯫ ꯃꯥꯅꯗꯤ ꯉꯥꯏꯒꯦ ꯍꯥꯏꯌꯦ, ꯑꯩꯅ ꯉꯥꯏꯌꯨ ꯍꯥꯏꯕ ꯃꯇꯝ ꯐꯥꯎꯕ꯫ ꯑꯗꯣ ꯁꯥꯎꯗꯤ ꯁꯥꯎꯅꯨ, ꯀꯩꯅꯣꯝ ꯍꯥꯏꯒꯦ꯫" "ꯀꯩ?" "ꯅꯪ ꯃꯥꯒꯤ ꯐꯤꯂꯤꯡ ꯈꯔꯗꯤ ꯐꯥꯎꯕ꯭ꯔꯥ?" "ꯈꯪꯗꯦ꯫ ꯃꯥꯅ ꯋꯥ ꯉꯥꯡꯂꯛꯄ, ꯑꯩꯉꯣꯟꯗ ꯇꯧꯕ ꯃꯑꯣꯡꯁꯤꯡꯁꯤꯅꯗꯤ꯫" ꯋꯥꯗꯣ ꯍꯥꯏꯕ ꯂꯣꯏꯗ꯭ꯔꯤ, ꯐꯠ ꯊꯠꯈ꯭ꯔꯦ꯫ "ꯑꯁ, ꯌꯥꯔꯦ, ꯌꯥꯔꯦ, ꯊꯝꯃꯒꯦ ꯑꯩ, ꯂꯥꯏꯔꯤꯛ ꯄꯥꯎꯆꯣ꯫" ꯑꯁꯤ ꯍꯥꯏꯔꯒ ꯊꯣꯏꯁꯅꯥꯗꯣ ꯐꯣꯟ ꯐꯠ ꯀꯛꯏ꯫ ꯕꯤꯗ꯭ꯌꯥ ꯉꯛꯅ ꯐꯣꯟꯗꯨꯗ ꯌꯦꯡꯗꯨꯅ ꯂꯩꯍꯧꯏ꯫ ꯊꯣꯏꯁꯅꯥ ꯏꯀꯥꯏꯗꯨꯅ ꯂꯩꯔꯦ꯫ ꯃꯤꯀꯤꯔꯥꯖꯀꯤ ꯃꯦꯁꯦꯖꯇꯣ ꯍꯟꯗꯦ꯫ ꯄꯥꯕꯗꯤ ꯄꯥꯈ꯭ꯔꯦ, ꯀꯔꯤ ꯍꯥꯏꯅ ꯍꯟꯗꯣꯏꯅꯣ ꯈꯪꯗ꯭ꯔꯦ꯫ ꯃꯥ ꯇꯁꯦꯡꯅ ꯑꯃꯨꯛꯁꯨ ꯑꯦꯛꯖꯥꯝꯒꯤ, ꯃꯥꯒꯤ ꯀꯦꯔꯤꯌꯔꯒꯤ ꯈꯜꯂꯤꯕꯅꯤ꯫ ꯊꯣꯏꯁꯅꯥ ꯃꯇꯣꯝꯇ ꯑꯃꯨꯛ ꯈꯟꯖꯩ, "ꯑꯩꯕꯨ ꯃꯥ ꯅꯨꯡꯁꯤꯕꯒꯤ ꯐꯤꯂꯤꯡꯁꯦ ꯑꯁꯦꯡꯒꯤ ꯐꯥꯎꯔꯕ꯭ꯔꯅꯦ? ꯀꯩ ꯍꯥꯏꯅ ꯍꯥꯏꯁꯤꯒꯦ? ꯔꯤꯄ꯭ꯂꯥꯏꯗꯤ ꯍꯟꯅꯤꯡꯉꯤ, ꯀꯩ ꯍꯥꯏꯅ ꯍꯟꯁꯤꯒꯦ?" ꯑꯁꯨꯝꯅ ꯈꯟꯗꯨꯅ ꯐꯣꯟꯗꯣ ꯑꯃꯨꯛ ꯄꯨꯊꯣꯛꯂꯒ ꯃꯦꯀꯤꯔꯥꯖꯇ ꯃꯦꯁꯦꯖ ꯔꯤꯄ꯭ꯂꯥꯏ ꯇꯧꯏ, ꯋꯥꯆꯞꯇ ꯆꯪꯗꯨꯅ꯫ "ꯑꯩ 12 ꯑꯦꯛꯖꯥꯝ ꯂꯣꯏꯗ꯭ꯔꯤ ꯐꯥꯎꯕꯗꯤ ꯁꯤꯒꯨꯝꯕꯒꯤ ꯂꯝꯕꯤꯗ ꯆꯪꯅꯤꯡꯗ꯭ꯔꯤ꯫" ꯑꯁꯨꯝꯅ ꯔꯤꯄ꯭ꯂꯥꯏ ꯍꯜꯂꯝꯂꯒ ꯗꯇꯥꯗꯣ ꯑꯃꯨꯛ ꯑꯣꯐ ꯇꯧꯁꯤꯜꯂꯤ꯫ ꯁꯣꯝꯗ ꯅꯨꯄꯥꯗꯨꯁꯨ ꯔꯤꯄ꯭ꯂꯥꯏ ꯋꯥꯅ ꯉꯥꯏꯖꯔꯤꯕꯅꯤ꯫ ꯅꯣꯇꯤꯐꯤꯀꯦꯁꯟ ꯂꯥꯛꯄꯒꯤ ꯃꯈꯣꯜꯗꯨ ꯊꯤꯟꯊꯔꯨꯕ ꯇꯧꯗ ꯁꯠ ꯌꯦꯡꯉꯤ꯫ ꯑꯗꯨꯒ ꯃꯣꯃꯣꯟ ꯅꯣꯛꯏ, ꯃꯆꯤꯟꯅ ꯇꯞꯅ, "ꯑꯉꯥꯎꯕꯤꯁꯤꯗꯤ, ꯑꯩꯁꯨ ꯃꯇꯥꯡ ꯆꯥꯕꯗꯣ ꯉꯥꯏꯒꯦ ꯍꯥꯏꯔꯤꯁꯤꯗꯤ꯫ ꯇꯨꯃꯤꯟꯅ ꯂꯩꯊꯣꯛꯑꯒꯦ ꯈꯟꯕꯁꯦ ꯌꯥꯔꯣꯏꯗꯧꯔꯤ꯫ ꯁꯨꯝ ꯊꯃꯣꯏꯁꯦ ꯍꯪꯒꯠ ꯍꯟꯗ ꯂꯝꯖꯦꯟ ꯆꯦꯜꯍꯟꯗꯧꯔꯤ ꯃꯥꯅ꯫ ꯄꯨꯟꯁꯤꯒꯤ ꯑꯁꯨꯝꯅꯁꯨ ꯇꯧꯔꯛꯇ꯭ꯔꯤ꯫ ꯅꯨꯡꯁꯤꯔꯦ ꯌꯥꯝ꯫ ꯀꯃꯥꯏ ꯇꯧꯅꯤ? ꯑꯩꯒꯤ ꯅꯥꯛꯇ ꯂꯦꯡꯗꯅ ꯊꯝꯂꯅꯤ꯫ ꯃꯤꯒꯤ ꯑꯣꯏꯒꯗꯧꯕ ꯄꯥꯝꯃꯨꯔꯦ꯫ ꯑꯗꯨꯅ ꯑꯩꯒꯤ ꯅꯥꯛꯇ ꯑꯣꯏꯅ ꯊꯝꯃꯅꯤ꯫"